ZUFꯅ ꯄꯣꯄꯤ ꯌꯥꯟꯊꯠꯄ ꯆꯪꯂꯨꯕꯒꯤ ꯀꯨꯀꯤ ꯃꯤꯂꯤꯇꯦꯟꯠꯁꯤꯡ ꯑꯁꯥꯎꯕ ꯐꯣꯡꯗꯣꯛꯄꯒꯤ ꯚꯤꯗꯤꯑꯣ ꯁꯣꯁꯤꯌꯦꯜ ꯃꯤꯗꯤꯌꯥꯁꯤꯡꯗ ꯊꯥꯒꯠꯅꯔꯛꯈ꯭ꯔꯦ꯫ ꯃꯈꯣꯏꯒꯤ ꯚꯤꯗꯤꯑꯣ ꯑꯗꯨꯗ ꯑꯁꯨꯝꯅ ꯐꯣꯡꯗꯣꯛꯂꯤ ꯃꯗꯨꯗꯤ ꯃꯁꯤ ꯖꯦꯂꯥꯔꯣꯡꯒꯤ ꯂꯝ ꯅꯠꯇꯦ, ꯅꯊꯧꯅꯥ ꯂꯩꯔꯕꯗꯤ ꯂꯥꯛꯎ, ꯑꯩꯈꯣꯏꯒ ꯐꯥꯏꯠ ꯇꯧꯁꯤ ꯍꯥꯏꯕ ꯋꯥꯔꯣꯜ ꯌꯥꯎꯕ ꯚꯤꯗꯤꯑꯣ ꯑꯃ ꯁꯣꯁꯤꯌꯦꯜ ꯃꯤꯗꯤꯌꯥꯗ ꯚꯥꯏꯔꯦꯜ ꯑꯣꯏꯔꯛꯂꯤ꯫ ꯉꯔꯥꯡ ꯑꯍꯤꯡ ꯀꯨꯀꯤꯒꯤ ꯌꯨꯝ ꯈꯔ ꯀꯨꯀꯤ-ꯖꯣꯁꯤꯡꯅ ꯃꯩ ꯊꯥꯕꯤꯔꯝꯂꯦ ꯍꯥꯏꯅ ꯁꯣꯁꯤꯌꯦꯜ ꯃꯤꯗꯤꯌꯥꯁꯤꯡꯗ ꯚꯤꯗꯤꯑꯣ ꯊꯥꯒꯠꯅꯔꯛꯂꯤ꯫ ꯀꯗꯥꯏ ꯐꯥꯎꯕ ꯆꯨꯝꯕ ꯄꯥꯎꯅꯣ ꯈꯪꯃꯤꯟꯅꯅꯕ ꯑꯣꯐꯤꯁꯤꯌꯦꯜ ꯑꯣꯏꯕ ꯄꯥꯎ ꯉꯥꯏꯃꯤꯟꯅꯁꯤ꯫ IDPꯁꯤꯡꯒꯤ ꯑꯋꯥꯕ ꯀꯣꯛꯅꯕ ꯏꯔꯝꯗꯝ ꯑꯁꯤ ꯀꯟꯅꯅꯕ ꯂꯦꯞꯇꯅ ꯍꯣꯠꯅꯈꯤꯒꯅꯤ ꯍꯥꯏꯅ MP ꯕꯤꯃꯣꯜꯅ ꯐꯣꯡꯗꯣꯛꯈ꯭ꯔꯦ꯫ ꯍꯥꯏꯅꯤꯡꯕ ꯀꯌꯥ ꯍꯥꯏꯁꯅꯨ, ꯆꯩꯅꯤꯡꯕ ꯀꯌꯥ ꯆꯩꯁꯅꯨ, MPꯒꯤ ꯇꯥꯝ ꯆꯍꯤ 3.5 ꯋꯥꯠꯂꯤ꯫ IDPꯁꯤꯡꯒꯤ ꯑꯋꯥꯕ ꯀꯣꯛꯅꯕ ꯑꯃꯗꯤ ꯃꯆꯣꯏ ꯇꯥꯅ ꯀꯥꯏꯕꯒꯨꯝꯂꯕ ꯏꯔꯝꯗꯝ ꯑꯁꯤ ꯀꯟꯅꯅꯕ ꯍꯣꯠꯅꯕ ꯌꯥꯕ ꯂꯦꯞꯇꯅ ꯍꯣꯠꯅꯈꯤꯒꯅꯤ ꯍꯥꯏꯅ ꯂꯣꯛ ꯁꯚꯥꯒꯤ MP doctor ꯑꯉꯣꯝꯆꯥ ꯕꯤꯃꯣꯜ ꯑꯀꯣꯏꯖꯝꯅ ꯐꯣꯡꯗꯣꯛꯈ꯭ꯔꯦ꯫ ꯋꯥꯐꯝ ꯑꯁꯤ ꯉꯔꯥꯡ ꯈꯦꯛꯃꯟ ꯗꯦꯕꯂꯞꯃꯦꯟ ꯀꯃꯤꯇꯤꯅ ꯁꯤꯟꯗꯨꯅ ꯈꯦꯛꯃꯟ ꯖꯤꯂꯥ ꯀꯩꯊꯦꯜꯗ ꯄꯥꯡꯊꯣꯛꯄ MP ꯑꯉꯣꯝꯆꯥ ꯕꯤꯃꯣꯜꯕꯨ ꯇꯔꯥꯝꯅ ꯑꯣꯛꯄꯒꯤ ꯊꯧꯔꯝ ꯑꯃꯗ MPꯅ ꯐꯣꯡꯗꯣꯛꯈꯤꯕꯅꯤ꯫ ꯊꯧꯔꯝ ꯑꯗꯨꯗ ꯋꯥ ꯉꯥꯡꯂꯗꯨꯅ ꯀꯨꯝꯖꯥ 2023ꯒꯤ ꯃꯦ 3ꯗꯒꯤ ꯊꯣꯛꯂꯛꯈꯤꯕ ꯀꯥꯡꯂꯨꯞꯀꯤ ꯏꯔꯥꯡ ꯑꯁꯤꯒꯤ ꯃꯇꯥꯡꯗ ꯄꯦꯟꯗꯕ ꯀꯌꯥ ꯐꯣꯡꯗꯣꯛꯂꯗꯨꯅ MP ꯕꯤꯃꯣꯜꯅ ꯍꯥꯏ, ꯃꯅꯤꯄꯨꯔꯗ ꯍꯧꯖꯤꯛ ꯍꯧꯖꯤꯛꯃꯛ ꯏꯟꯗꯤꯌꯟ ꯑꯥꯔꯃꯤꯒꯤ ꯗꯤꯕꯤꯖꯟ 2 ꯍꯥꯏꯕꯗꯤ ꯈꯨꯠꯂꯥꯏ ꯄꯥꯏꯕ ꯑꯥꯔꯃꯤ 30,000 ꯂꯩꯔꯤꯕꯅꯤ꯫ ꯃꯁꯤꯒꯤ ꯃꯊꯛꯇ BSFꯅꯆꯤꯡꯕ ꯀꯝꯄꯅꯤ ꯀꯌꯥ ꯑꯃꯗꯤ ꯁ꯭ꯇꯦꯠ ꯐꯣꯔꯁꯇ ꯁꯦꯀ꯭ꯌꯨꯔꯤꯇꯤ 40,000ꯔꯣꯝ ꯑꯃꯁꯨ ꯂꯩꯔꯤ꯫ ꯄꯨꯝꯅꯃꯛ ꯑꯁꯤ ꯂꯩꯅ ꯂꯩꯅ ꯀꯔꯝꯅ ꯃꯤꯌꯥꯝ ꯃꯌꯨꯝ ꯃꯀꯩ ꯊꯥꯗꯣꯛꯇꯨꯅ ꯆꯦꯟꯅꯗꯨꯅ ꯔꯤꯂꯤꯐ ꯀꯦꯝꯞꯇ ꯂꯩꯔꯤꯕꯅꯣ? ꯍꯧꯖꯤꯛ ꯑꯣꯏꯔꯤꯕ ꯃꯅꯤꯄꯨꯔꯒꯤ ꯐꯤꯕꯝ ꯑꯁꯤ ꯌꯥꯝꯅ ꯂꯨꯔꯦ, ꯇꯔꯥꯏꯅ ꯂꯧꯕ ꯆꯨꯝꯂꯣꯏ꯫ ꯃꯆꯦꯠ ꯇꯥꯅ ꯀꯥꯏꯔꯕ ꯒ꯭ꯂꯥꯁ ꯑꯃꯕꯨ ꯐ꯭ꯔꯦꯝ ꯑꯗꯨꯅ ꯌꯥꯟꯗꯨꯅ ꯊꯝꯕꯒꯨꯝ ꯑꯣꯏꯔꯦ꯫ ꯃꯄꯥꯟ ꯊꯣꯡꯗ ꯀꯥꯏꯗꯦ ꯍꯥꯏꯔꯕꯁꯨ ꯃꯅꯨꯡꯗꯗꯤ ꯃꯆꯦꯠ ꯇꯥꯅ ꯃꯅꯤꯄꯨꯔ ꯀꯥꯏꯔꯒꯨꯝꯕꯅꯤ꯫ ꯃꯤꯌꯥꯝꯅ ꯆꯦꯛꯁꯤꯟꯅ ꯍꯩꯁꯤꯡꯅ ꯂꯩꯕ ꯑꯃꯗꯤ ꯍꯣꯠꯅꯕ ꯇꯉꯥꯏ ꯐꯗꯦ꯫ ꯄꯥꯔꯇꯤ ꯈꯔꯅ ꯅꯠꯇ꯭ꯔꯒ ꯃꯤ ꯈꯔꯅ ꯀꯣꯔ ꯏꯁꯨ ꯍꯥꯏꯗꯨꯅ ꯇꯧꯒꯗꯕ ꯀꯌꯥ, ꯍꯪꯒꯗꯕ ꯀꯌꯥ ꯅꯥꯊꯩꯗꯨꯅ ꯂꯩꯔꯦ꯫ ꯀꯣꯔ ꯏꯁꯨꯁꯤꯡ ꯑꯁꯤ ꯃꯤꯌꯥꯝꯅ ꯇꯧꯒꯗꯕ꯭ꯔꯥ ꯅꯠꯇ꯭ꯔꯒ ꯂꯩꯉꯥꯛꯅ ꯇꯧꯒꯗꯕ꯭ꯔꯥ ꯍꯥꯏꯕꯗꯨ ꯃꯤꯌꯥꯝꯗ ꯃꯃꯨꯠ ꯇꯥꯅ ꯈꯪꯍꯟꯗ꯭ꯔꯦ꯫ MPꯅ ꯃꯈꯥ ꯇꯥꯅ ꯍꯥꯏ, ꯏꯟꯗꯤꯌꯥꯒꯤ ꯀꯔꯝꯕ ꯂꯣꯒꯤ ꯃꯈꯥꯗ ꯀꯔꯝꯕ ꯑꯣꯊꯣꯔꯤꯇꯤꯅ ꯃꯅꯤꯄꯨꯔ ꯃꯅꯨꯡꯗ ꯕꯐꯔ ꯖꯣꯟ ꯊꯝꯂꯤꯕꯅꯣ? ꯍꯧꯖꯤꯛ RTI ꯊꯥꯈ꯭ꯔꯦ, ꯄꯥꯎꯈꯨꯝ ꯂꯥꯛꯈꯤꯁꯅꯨ꯫ PIL PIL ꯑꯃꯁꯨ ꯃꯈꯥ ꯇꯥꯅ ꯊꯥꯈꯤꯒꯅꯤ꯫ MP ꯑꯃ ꯑꯣꯏꯅ ꯍꯣꯠꯅꯔꯤꯕ ꯀꯌꯥ ꯑꯁꯤꯗ ꯀꯨꯀꯤ ꯑꯣꯔꯒꯅꯥꯏꯖꯦꯁꯟ ꯈꯔꯅ ꯕꯐꯔ ꯖꯣꯟꯒꯤ ꯃꯇꯥꯡꯗ ꯋꯥ ꯉꯥꯡꯒꯅꯨ ꯍꯥꯏꯅ ꯄꯥꯔꯁꯅꯦꯜ ꯊ꯭ꯔꯦꯠ ꯇꯧꯔꯛꯂꯤꯕꯅꯤ꯫ ꯇꯥꯟꯖꯥ ꯑꯁꯤꯗ ꯇꯝꯄꯥꯛꯀꯤ ꯃꯤ ꯈꯔꯅ ꯀꯔꯦꯝ ꯀꯊꯥꯏꯅ ꯉꯥꯡꯂꯤꯕ ꯑꯁꯤ ꯉꯥꯡꯁꯅꯨ꯫ MPꯒꯤ ꯇꯥꯝ ꯆꯍꯤ 3.5 ꯂꯩꯔꯤ꯫ IDPꯁꯤꯡꯒꯤ ꯑꯃꯗꯤ ꯃꯆꯦꯠ ꯇꯥꯅ ꯀꯥꯏꯔꯒꯗ꯭ꯔꯥ ꯆꯤꯡꯅꯔꯕ ꯂꯝꯗꯝ ꯑꯁꯤ ꯀꯟꯅꯅꯕꯒꯤꯗꯃꯛ ꯆꯪꯁꯤꯜꯂꯤꯕ ꯃꯥꯏꯀꯩ ꯑꯁꯤꯗ ꯂꯦꯞꯄ ꯂꯩꯇꯅ ꯆꯪꯁꯤꯟꯈꯤꯒꯅꯤ ꯍꯥꯏꯅ ꯐꯣꯡꯗꯣꯛꯈꯤ꯫ ꯉꯔꯥꯡꯒꯤ ꯊꯧꯔꯝ ꯑꯗꯨꯗ ꯔꯤꯇꯥꯌꯔꯗ ꯍꯦꯗ ꯄꯟꯗꯤꯠ ꯋꯥꯏ ꯒꯣꯔ, ꯂꯩꯁꯥꯡꯊꯦꯝ ꯑꯉꯥꯡꯍꯜ, ꯈꯦꯛꯃꯟ ꯂꯥꯏ ꯍꯔꯥꯎꯕ ꯀꯃꯤꯇꯤꯒꯤ ꯂꯥꯏ ꯁꯩꯂꯨꯡꯕ TS ꯃꯥꯏꯃꯨ ꯑꯃꯗꯤ ꯈꯦꯛꯃꯟ ꯈꯨꯜꯒꯤ ꯏꯟꯇꯦꯂꯦꯛꯆꯨꯋꯦꯜ ꯀꯌꯥꯁꯨ ꯌꯥꯎꯈꯤ ꯍꯥꯏꯔꯤ꯫ ꯃꯐꯝ ꯑꯍꯨꯝꯗ ꯅꯣꯡꯃꯩ ꯀꯥꯞꯁꯤꯜꯂꯝꯂꯦ ꯍꯥꯏꯔꯤ꯫ ꯉꯔꯥꯡ ꯑꯌꯨꯛ ꯂꯝꯐꯦꯜ ꯄꯨꯂꯤꯁ ꯁ꯭ꯇꯦꯁꯟ ꯑꯃꯗꯤ ꯁꯤꯡꯖꯃꯩ ꯄꯨꯂꯤꯁ ꯁ꯭ꯇꯦꯁꯟ ꯃꯅꯨꯡ ꯆꯟꯕ ꯇꯣꯉꯥꯟ ꯇꯣꯉꯥꯟꯕ ꯃꯐꯝ ꯑꯍꯨꯝꯗ ꯁꯛꯈꯪꯗꯕꯁꯤꯡꯅ ꯅꯣꯡꯃꯩ ꯀꯥꯞꯁꯤꯜꯂꯝꯂꯦ ꯍꯥꯏꯔꯤ꯫ ꯄꯨꯂꯤꯁꯇꯒꯤ ꯐꯪꯕ ꯄꯥꯎꯅ ꯍꯥꯏ, ꯉꯔꯥꯡ ꯑꯌꯨꯛ ꯄꯨꯡ 9ꯒ ꯃꯤꯅꯤꯠ 52 ꯇꯥꯕ ꯃꯇꯝꯗ ꯂꯝꯐꯦꯜ ꯄꯨꯂꯤꯁ ꯁ꯭ꯇꯦꯁꯟ ꯃꯅꯨꯡ ꯆꯟꯕ ꯂꯥꯡꯖꯤꯡ ꯑꯆꯧꯕ ꯃꯃꯥꯡ ꯂꯩꯀꯥꯏꯗ ꯂꯩꯕ ꯁꯣꯔꯣꯛꯈꯥꯏꯕꯝ ꯁꯤꯖ ꯁꯤꯡ, ꯆꯍꯤ 43, ꯑꯄꯣꯛꯄ ꯂꯩꯈꯤꯗ꯭ꯔꯕ ꯅꯟꯗ ꯁꯤꯡꯒꯤ ꯃꯌꯨꯝꯗ ꯁꯛꯈꯪꯗꯕꯅ ꯅꯣꯡꯃꯩ ꯀꯥꯞꯁꯤꯜꯂꯝꯂꯦ꯫ ꯃꯍꯥꯛ ꯂꯥꯡꯖꯤꯡ ꯑꯆꯧꯕ ꯒ꯭ꯔꯥꯝ ꯄꯟꯆꯥꯌꯠꯀꯤ ꯅꯣꯃꯤꯅꯤ ꯄ꯭ꯔꯙꯥꯟ ꯑꯣꯏꯕꯅꯤ꯫ ꯂꯝꯐꯦꯜ ꯄꯨꯂꯤꯁ ꯁ꯭ꯇꯦꯁꯟ ꯃꯅꯨꯡ ꯆꯟꯕ ꯘꯔꯤ ꯃꯈꯥ ꯂꯩꯀꯥꯏꯗ ꯉꯔꯥꯡ ꯑꯌꯨꯛ ꯄꯨꯡ 11ꯒ ꯃꯤꯅꯤꯠ 20 ꯇꯥꯕꯗ ꯁꯛꯈꯪꯗꯕꯁꯤꯡꯅ ꯅꯤꯡꯊꯧꯖꯝ ꯑꯣꯡꯕꯤ ꯕꯤꯅꯥ ꯀꯨꯃꯥꯔꯤ ꯂꯩꯃ, ꯆꯍꯤ 50, ꯃꯄꯨꯔꯣꯏꯕ N Radheshyam ꯁꯤꯡꯒꯤ ꯃꯌꯨꯝꯗ ꯅꯣꯡꯃꯩ ꯀꯥꯞꯁꯤꯜꯂꯝꯂꯦ꯫ ꯊꯧꯗꯣꯛ ꯊꯣꯛꯐꯝꯁꯤꯡꯗ ꯂꯝꯐꯦꯜ ꯄꯨꯂꯤꯁ ꯁ꯭ꯇꯦꯁꯟꯒꯤ ꯇꯤꯝ ꯂꯥꯛꯇꯨꯅ ꯌꯦꯡꯁꯤꯟꯈꯤ꯫ ꯂꯣꯏꯅꯅ ꯊꯧꯗꯣꯛ ꯑꯁꯤꯒ ꯃꯔꯤ ꯂꯩꯅꯅ ꯂꯝꯐꯦꯜ ꯄꯨꯂꯤꯁꯅ ꯀꯦꯁꯁꯤꯡ ꯂꯧꯈꯠꯇꯨꯅ ꯊꯤꯖꯤꯟꯕꯒꯤ ꯊꯕꯛ ꯆꯠꯊꯕ ꯍꯧꯈ꯭ꯔꯦ ꯍꯥꯏꯔꯤ꯫ ꯅꯥꯀꯜ ꯑꯃꯔꯣꯝꯗ ꯉꯔꯥꯡ ꯑꯌꯨꯛ ꯄꯨꯡ 11ꯒ ꯃꯤꯅꯤꯠ 5 ꯇꯥꯕ ꯃꯇꯝꯗ ꯁꯉꯥꯏꯄ꯭ꯔꯧ ꯃꯃꯥꯡ ꯂꯩꯀꯥꯏꯗ ꯂꯩꯕ ꯌꯨꯝꯅꯥꯝ ꯀꯨꯟꯖꯃꯅꯤ ꯑꯦꯂꯥꯏꯁ ꯀꯨꯟꯖꯣ, ꯆꯍꯤ 55, ꯑꯄꯣꯛꯄ ꯃꯅꯥꯎꯕꯤꯒꯤ ꯃꯌꯨꯝꯗ ꯁꯛꯈꯪꯗꯕꯁꯤꯡꯅ ꯅꯣꯡꯃꯩ ꯀꯥꯞꯁꯤꯜꯂꯝꯂꯦ ꯍꯥꯏꯔꯤ꯫ ꯃꯍꯥꯛ ꯆꯉꯥꯡꯒꯩ ꯁꯉꯥꯏꯄ꯭ꯔꯧꯒꯤ ꯍꯥꯟꯅꯒꯤ ꯖꯤꯂꯥ ꯄꯔꯤꯁꯠ ꯃꯦꯝꯕꯔꯅꯤ꯫ ꯊꯧꯗꯣꯛ ꯊꯣꯛꯐꯝꯗ ꯁꯤꯡꯖꯃꯩ ꯄꯨꯂꯤꯁꯀꯤ ꯇꯤꯝ ꯑꯃ ꯆꯪꯁꯤꯟꯗꯨꯅ ꯌꯦꯡꯁꯤꯟꯈꯤ ꯍꯥꯏꯔꯤ꯫ ꯊꯧꯗꯣꯛ ꯑꯁꯤꯒ ꯃꯔꯤ ꯂꯩꯅꯅ ꯁꯤꯡꯖꯃꯩ ꯄꯨꯂꯤꯁꯅ ꯀꯦꯁ ꯑꯃ ꯂꯧꯈꯠꯇꯨꯅ ꯊꯤꯖꯤꯟꯕꯒꯤ ꯊꯕꯛ ꯆꯠꯊꯕ ꯍꯧꯈ꯭ꯔꯦ ꯍꯥꯏꯔꯤ꯫ ꯃꯤꯖꯣꯔꯥꯝꯗ ꯅꯨꯡꯒꯤ ꯀ꯭ꯋꯥꯔꯤ ꯅꯤꯡꯈꯥꯏꯕꯗ ꯃꯅꯤꯄꯨꯔꯗꯒꯤ ꯑꯃ ꯁꯤꯔꯦ, ꯑꯅꯤꯅ ꯅꯨꯡ ꯃꯔꯛꯇ ꯂꯩꯈ꯭ꯔꯦ ꯍꯥꯏꯔꯤ꯫ ꯃꯤꯖꯣꯔꯥꯝꯒꯤ ꯁꯤꯐꯤꯔ ꯅꯩꯕꯥꯋꯤꯗ ꯂꯅꯥꯏ ꯃꯤꯑꯣꯏ ꯑꯃꯅ ꯆꯂꯥꯏꯕ ꯅꯨꯡꯒꯤ ꯀ꯭ꯋꯥꯔꯤ ꯑꯃ ꯈꯪꯍꯧꯗꯅ ꯅꯤꯡꯈꯥꯏꯔꯛꯄꯗ ꯃꯅꯤꯄꯨꯔꯗꯒꯤ ꯊꯕꯛ ꯁꯨꯕ ꯁꯤꯟꯃꯤ ꯑꯃ ꯁꯤꯔꯦ ꯑꯃꯁꯨꯡ ꯑꯇꯣꯞꯄ ꯊꯕꯛ ꯁꯨꯕ ꯁꯤꯟꯃꯤ ꯑꯅꯤꯅ ꯅꯨꯡꯖꯥꯎ ꯃꯔꯛꯇ ꯂꯩꯈ꯭ꯔꯦ ꯍꯥꯏꯔꯤ꯫ ꯉꯔꯥꯡ ꯅꯨꯡꯊꯤꯜ ꯄꯨꯡ 3:30ꯔꯣꯝ ꯇꯥꯕ ꯃꯇꯝꯗ ꯂꯥꯜꯆꯥꯡꯂꯤꯌꯥꯅ ꯀꯧꯕ ꯃꯤꯑꯣꯏ ꯑꯃꯅ ꯆꯂꯥꯏꯕ ꯅꯨꯡꯒꯤ ꯀ꯭ꯋꯥꯔꯤ ꯑꯃꯗ ꯊꯕꯛ ꯁꯨꯔꯤꯉꯩꯗ ꯊꯧꯗꯣꯛ ꯑꯗꯨ ꯊꯣꯛꯈꯤꯕꯅꯤ꯫ ꯁꯤꯟꯃꯤꯁꯤꯡ ꯑꯗꯨꯅ ꯊꯕꯛ ꯁꯨꯗꯨꯅ ꯂꯩꯔꯤꯉꯩꯗ ꯈꯪꯍꯧꯗꯅ ꯀ꯭ꯋꯥꯔꯤ ꯑꯗꯨꯒꯤ ꯑꯗꯨꯒꯤ ꯃꯊꯛꯇ ꯅꯨꯡꯖꯥꯎꯁꯤꯡ ꯇꯥꯔꯛꯄꯗ ꯃꯤꯑꯣꯏ ꯑꯅꯤ ꯆꯦꯟꯊꯣꯔꯛꯈꯤ꯫ ꯑꯗꯨꯝ ꯑꯣꯏꯅꯃꯛ, ꯅꯨꯡꯖꯥꯎꯁꯤꯡꯒꯤ ꯃꯔꯛꯇ ꯃꯈꯣꯏ ꯊꯣꯔꯛꯄ ꯌꯥꯗꯅ ꯂꯩꯈ꯭ꯔꯦ꯫ ꯃꯈꯣꯏꯒꯤ ꯐꯤꯕꯝ ꯀꯔꯤ ꯑꯣꯏꯔꯤꯕꯒꯦ ꯍꯥꯏꯕ ꯈꯪꯕ ꯉꯝꯗ꯭ꯔꯤ ꯍꯥꯏꯔꯤ꯫ ꯅꯨꯡꯖꯥꯎ ꯅꯤꯡꯈꯥꯏꯔꯛꯄ ꯑꯗꯨꯗ ꯃꯅꯤꯄꯨꯔꯗꯒꯤ ꯃꯧꯅꯥ ꯀꯧꯕ ꯊꯕꯛ ꯁꯨꯕ ꯁꯤꯟꯃꯤ ꯑꯃ ꯐꯤꯕꯝ ꯊꯤꯅ ꯁꯣꯛꯈꯤ꯫ ꯑꯗꯨꯝ ꯑꯣꯏꯅꯃꯛ, ꯍꯣꯁꯄꯤꯇꯥꯜꯗ ꯄꯨꯈꯠꯂꯕ ꯂꯥꯏꯀꯠꯅꯕ ꯉꯝꯗꯅ ꯃꯍꯥꯛ ꯂꯩꯈꯤꯗꯕꯅꯤ꯫ ꯑꯇꯣꯞꯄ ꯁꯤꯟꯃꯤ ꯑꯃꯅ ꯗꯨꯔꯠꯂꯥꯡꯗ ꯂꯩꯕ ꯁꯥꯏꯅꯣꯠ ꯍꯣꯁꯄꯤꯇꯥꯜꯗ ꯂꯥꯏꯀꯠꯅꯔꯤ꯫ ꯅꯨꯡꯖꯥꯎꯁꯤꯡ ꯅꯤꯡꯈꯥꯏꯔꯛꯄ ꯑꯗꯨꯗ ꯃꯤꯖꯣ ꯅꯠꯇꯕ ꯁꯤꯟꯃꯤ ꯑꯅꯤ ꯑꯃꯁꯨ ꯑꯃꯣꯠ ꯑꯀꯥꯏ ꯑꯃꯁꯨꯡ ꯅꯨꯡ ꯃꯔꯛ ꯑꯗꯨꯗ ꯐꯨꯝꯖꯤꯜꯂꯒ ꯂꯩꯈ꯭ꯔꯦ꯫ ꯁꯤꯐꯤꯔꯗ ꯂꯩꯕ ꯃꯤꯌꯥꯝꯅ ꯃꯐꯝ ꯑꯗꯨꯗ ꯆꯪꯁꯤꯟꯗꯨꯅ ꯑꯃꯣꯠ ꯑꯀꯥꯏꯁꯤꯡ ꯑꯗꯨ ꯇꯧꯊꯣꯛꯂꯒ ꯃꯅꯨꯡꯗ ꯂꯩꯈꯤꯕ ꯃꯤꯑꯣꯏ ꯑꯅꯤ ꯑꯗꯨ ꯀꯟꯅꯅꯕ ꯊꯕꯛ ꯄꯥꯏꯈꯠꯈꯤ ꯍꯥꯏꯔꯤ꯫ ꯂꯣꯏꯅ ꯂꯣꯏꯅꯅ ꯃꯅꯤꯄꯨꯔꯗꯒꯤ ꯂꯩꯈꯤꯗꯕ ꯃꯤꯑꯣꯏ ꯑꯗꯨ ꯆꯨꯔꯆꯥꯟꯄꯨꯔꯗꯒꯤ ꯊꯕꯛ ꯁꯨꯕ ꯁꯤꯟꯃꯤ ꯑꯃꯅꯤ ꯍꯥꯏꯔꯤ꯫ ꯄꯥꯎꯃꯤꯁꯤꯡ ꯂꯥꯌꯦꯡꯕꯗ ꯕꯕꯤꯅꯥ ꯍꯣꯁꯄꯤꯇꯥꯜꯅ ꯆꯥꯗ 20ꯒꯤ ꯆꯥꯡ ꯍꯟꯊꯅ ꯁꯦꯟ ꯂꯧꯒꯅꯤ ꯍꯥꯏꯅ CMDꯅ ꯐꯣꯡꯗꯣꯔꯛꯈ꯭ꯔꯦ꯫ ꯑꯅꯧꯕ ꯆꯍꯤ 2026ꯇ ꯂꯥꯛꯄꯒ ꯂꯣꯏꯅꯅ ꯕꯕꯤꯅꯥ ꯍꯣꯁꯄꯤꯇꯥꯜꯗ All Manipur Working Journalist Union, ꯑꯝꯖꯨꯅ ꯃꯁꯛ ꯈꯪꯂꯕ ꯄꯥꯎꯃꯤꯁꯤꯡ ꯂꯥꯌꯦꯡꯕꯗ ꯆꯥꯗ 20ꯒꯤ ꯈꯨꯗꯣꯡꯆꯥꯕ ꯄꯤꯔꯒꯅꯤ ꯍꯥꯏꯅ ꯕꯕꯤꯅꯥ ꯒ꯭ꯔꯨꯞ ꯑꯣꯐ ꯀꯝꯄꯅꯤꯒꯤ Chairman and Managing Director, CMD, doctor Thangjam ꯗꯕꯂꯤꯅ ꯐꯣꯡꯗꯣꯛꯈ꯭ꯔꯦ꯫ ꯋꯥꯐꯝ ꯑꯁꯤ ꯉꯔꯥꯡ ꯕꯕꯤꯅꯥ ꯒ꯭ꯔꯨꯞ ꯑꯣꯐ ꯀꯝꯄꯅꯤꯁꯀꯤ ꯃꯈꯥꯗ ꯏꯝꯐꯥꯜ ꯏꯁꯀꯤ ꯁꯖꯤꯋꯥ ꯖꯦꯜ ꯔꯣꯗꯇ ꯂꯩꯕ ꯕꯕꯤꯅꯥ ꯍꯣꯁꯄꯤꯇꯥꯜꯗ ꯑꯅꯧꯕ ꯆꯍꯤ 2026ꯅ ꯂꯥꯛꯄꯒ ꯃꯔꯤ ꯂꯩꯅꯅ ꯄꯥꯡꯊꯣꯛꯈꯤꯕ ꯄꯥꯎꯃꯤꯁꯤꯡꯒ ꯎꯅꯕ ꯑꯃꯗꯤ ꯑꯆꯝꯕ ꯈꯨꯗꯣꯜ ꯄꯤꯕꯒꯤ ꯊꯧꯔꯝꯗ ꯐꯣꯡꯗꯣꯛꯈꯤꯕꯅꯤ꯫ ꯊꯧꯔꯝ ꯑꯗꯨꯗ CMD doctor Thangjam ꯗꯕꯂꯤꯅ ꯍꯥꯏ, ꯑꯅꯧꯕ ꯆꯍꯤ ꯂꯥꯛꯄꯗ ꯍꯣꯁꯄꯤꯇꯥꯜ ꯑꯁꯤꯅ ꯄꯥꯎꯃꯤꯁꯤꯡꯒꯤ ꯌꯥꯏꯐꯅꯕ ꯇꯣꯉꯥꯟ ꯇꯣꯉꯥꯟꯕ ꯈꯣꯡꯊꯥꯡꯁꯤꯡ ꯂꯧꯈꯠꯂꯦ꯫ ꯕꯕꯤꯅꯥ ꯗꯥꯏꯒꯅꯣꯁꯇꯤꯛꯇ ꯄꯥꯎꯃꯤꯁꯤꯡꯒꯤ ꯑꯣꯏꯅ ꯆꯥꯗ 30 ꯑꯃꯗꯤ ꯕꯕꯤꯅꯥ ꯍꯣꯁꯄꯤꯇꯥꯜꯗ ꯆꯥꯗ 20ꯒꯤ ꯈꯨꯗꯣꯡꯆꯥꯕ ꯑꯅꯧꯕ ꯆꯍꯤ ꯑꯁꯤꯗꯒꯤ ꯄꯤꯔꯒꯅꯤ ꯍꯥꯏꯕ ꯋꯥꯐꯝ ꯊꯝꯂꯗꯨꯅ, ꯑꯝꯖꯨꯒꯤ ꯀꯥꯔꯗ ꯄꯥꯏꯕ ꯄꯥꯎꯃꯤꯁꯤꯡ ꯅꯠꯇꯕ ꯑꯇꯣꯞꯄ ꯄꯥꯎꯃꯤꯁꯤꯡꯒꯤ ꯑꯣꯏꯅꯁꯨ ꯃꯥꯟꯅꯕ ꯃꯈꯜꯒꯤ ꯈꯨꯗꯣꯡꯆꯥꯕꯁꯤꯡ ꯄꯤꯅꯕ ꯈꯣꯡꯊꯥꯡ ꯂꯧꯈꯠꯀꯅꯤ ꯍꯥꯏꯈꯤ꯫ ꯑꯩꯈꯣꯏ ꯈꯨꯗꯤꯡꯃꯛ ꯍꯛꯆꯥꯡ ꯐꯅ ꯊꯝꯅꯕ ꯍꯣꯠꯅꯁꯤ ꯍꯥꯏꯕ ꯋꯥꯐꯝ ꯊꯝꯂꯗꯨꯅ, ꯍꯣꯁꯄꯤꯇꯥꯜ ꯑꯁꯤꯗ ꯂꯥꯌꯦꯡꯕ ꯂꯥꯛꯄꯁꯤꯡꯒꯤ ꯃꯔꯛꯇ ꯆꯥꯗ 5ꯔꯣꯝꯇꯃꯛ ꯍꯦꯜꯊ ꯏꯟꯁꯨꯔꯦꯟꯁꯀꯤ ꯀꯥꯟꯅꯕ ꯈꯪꯗꯨꯅ ꯀꯥꯔꯗ ꯄꯥꯏꯔꯕ ꯂꯥꯛꯏ ꯍꯥꯏꯕ ꯋꯥꯐꯝꯁꯨ CMDꯅ ꯊꯝꯈꯤ꯫ ꯃꯅꯤꯄꯨꯔꯗ ꯊꯣꯛꯂꯤꯕ ꯏꯔꯥꯡꯒꯤ ꯃꯇꯥꯡꯗ ꯄꯜꯂꯗꯨꯅ ꯃꯍꯥꯛꯅ ꯍꯥꯏ, ꯏꯔꯥꯡ ꯑꯁꯤꯅ ꯂꯝꯗꯝ ꯑꯁꯤꯒꯤ ꯃꯤꯄꯨꯝ ꯈꯨꯗꯤꯡꯃꯛꯇ ꯑꯋꯥꯕ ꯄꯤꯔꯤ꯫ ꯏꯔꯥꯡ ꯑꯁꯤꯒꯤ ꯋꯥꯔꯣꯏꯁꯤꯟ ꯄꯣꯔꯛꯅꯕꯒꯤꯗꯃꯛ ꯑꯩꯈꯣꯏ ꯈꯨꯗꯤꯡꯃꯛꯇ ꯑꯃꯠꯇ ꯑꯣꯏꯅ ꯍꯣꯠꯅꯁꯤ꯫ ꯀꯣꯚꯤꯗ ꯂꯥꯛꯄꯗꯒꯤ ꯃꯥꯂꯦꯝꯒꯤ ꯃꯐꯝ ꯈꯨꯗꯤꯡꯗ ꯑꯋꯥꯕ ꯆꯩꯊꯦꯡ ꯄꯤꯈꯤꯕꯗꯒꯤ ꯑꯋꯥꯕ ꯀꯌꯥ ꯃꯥꯌꯣꯛꯅꯗꯨꯅ ꯂꯥꯛꯂꯕ ꯃꯇꯨꯡ, ꯃꯇꯝ ꯈꯔꯗꯤ ꯁ꯭ꯇꯦꯠ ꯑꯁꯤꯒꯤ ꯑꯣꯏꯅꯁꯨ ꯆꯥꯎꯈꯠ ꯈꯣꯡꯖꯦꯜꯗ ꯈꯨꯃꯥꯡ ꯌꯥꯡꯅ ꯆꯪꯁꯤꯜꯂꯨꯔꯕꯅꯤ ꯍꯥꯏꯕ ꯋꯥꯐꯝ ꯊꯝꯂꯗꯨꯅ, G20 ꯄꯥꯡꯊꯣꯛꯄ ꯌꯥꯎꯅ ꯇꯣꯉꯥꯟ ꯇꯣꯉꯥꯟꯕ ꯃꯈꯜꯒꯤ ꯁꯤꯡꯊꯥꯅꯤꯡꯉꯥꯏ ꯑꯣꯏꯕ ꯊꯧꯔꯝ ꯀꯌꯥ ꯁ꯭ꯇꯦꯠ ꯑꯁꯤꯗ ꯄꯥꯡꯊꯣꯛꯇꯨꯅ ꯃꯤꯌꯥꯝꯒꯤ ꯄꯨꯟꯁꯤꯔꯣꯜꯗ ꯆꯥꯎꯅ ꯑꯍꯣꯡꯕ ꯄꯨꯔꯛꯂꯝꯂꯕꯅꯤ ꯍꯥꯏꯈꯤ꯫ ꯑꯗꯨꯕꯨ ꯀꯨꯝꯖꯥ 2023ꯒꯤ ꯃꯦ 3ꯗꯒꯤ ꯍꯧꯗꯨꯅ ꯊꯣꯛꯂꯛꯂꯤꯕ ꯍꯤꯡꯁꯥ ꯌꯥꯎꯕ ꯏꯔꯥꯡ ꯑꯁꯤꯅ ꯃꯤꯌꯥꯝꯅ ꯑꯆꯧꯕ ꯁꯥꯐꯨ ꯄꯤꯗꯨꯅ ꯉꯁꯤ ꯐꯥꯎꯕ ꯑꯗꯨꯃꯛ ꯌꯥꯝꯅ ꯑꯋꯥꯕ ꯀꯌꯥ ꯃꯥꯌꯣꯛꯅꯗꯨꯅ ꯂꯩꯔꯤ ꯍꯥꯏꯕ ꯋꯥꯐꯝꯁꯨ ꯃꯍꯥꯛꯅ ꯐꯣꯡꯗꯣꯛꯈꯤ꯫ ꯀꯨꯀꯤꯂꯦꯟ ꯌꯥꯗꯦ ꯍꯥꯏꯕꯁꯤ ꯅꯥꯒꯥꯁꯤꯡꯒꯤꯁꯨ ꯐꯤꯔꯦꯞꯅꯤ ꯍꯥꯏꯅ ꯐꯨꯠ ꯍꯤꯜꯁ ꯅꯥꯒꯥꯅ ꯐꯣꯡꯗꯣꯔꯛꯈ꯭ꯔꯦ꯫ ꯑꯩꯈꯣꯏ ꯑꯃꯨꯛ ꯍꯟꯅ ꯈꯨꯟꯇꯥꯛꯂꯔꯣꯏꯁꯤ ꯍꯥꯏꯕ ꯈꯣꯜꯂꯥꯎ ꯄꯨꯕ ꯃꯤꯌꯥꯝꯒꯤ ꯈꯣꯡꯆꯠ ꯑꯃꯒ ꯂꯣꯏꯅꯅ ꯀꯥꯟꯆꯤꯄꯨꯔꯗ ꯂꯩꯕ ꯅꯤꯡꯊꯧ ꯒꯝꯚꯤꯔ ꯁꯤꯡ ꯆꯤꯡꯂꯦꯟ, ꯅꯣꯡꯗ꯭ꯔꯦꯟꯈꯣꯝꯕ ꯅꯔꯁꯤꯡ ꯑꯃꯁꯨꯡ ꯍꯦꯔꯥꯆꯟꯗ꯭ꯔꯒꯤ ꯈꯨꯕꯝꯗ ꯍꯩꯀꯠ ꯂꯩꯀꯠ ꯇꯝꯗꯨꯅ ꯑꯊꯧꯕꯁꯤꯡ ꯑꯁꯤꯒꯤ ꯃꯐꯝꯗ ꯏꯀꯥꯏ ꯈꯨꯝꯅꯕ ꯎꯠꯃꯤꯟꯅꯔꯒ ꯊꯥꯕꯨꯝ ꯑꯃ ꯆꯠꯊꯔꯛꯈꯤꯕ UPF, United peoples front ꯃꯅꯤꯄꯨꯔꯒꯤ ꯅꯦꯁꯅꯦꯜ ꯔꯤꯀꯟꯁꯤꯂꯤꯌꯦꯁꯟ ꯃꯟꯊ 2026 ꯑꯁꯤ ꯂꯣꯏꯁꯤꯟꯈ꯭ꯔꯦ꯫ ꯉꯔꯥꯡ ꯅꯤꯡꯊꯧ ꯒꯝꯚꯤꯔ ꯁꯤꯡꯒꯤ 192ꯁꯨꯕ ꯂꯩꯈꯤꯗꯕꯒꯤ ꯀꯨꯝꯑꯣꯟ ꯊꯧꯔꯝꯒ ꯂꯣꯏꯅꯅ ꯊꯥꯕꯨꯝ ꯑꯃ ꯆꯨꯞꯅ ꯆꯠꯊꯔꯛꯄ ꯅꯦꯁꯅꯦꯜ ꯔꯤꯀꯟꯁꯣꯂꯤꯗꯦꯁꯟ ꯃꯟꯊ ꯂꯣꯏꯁꯤꯟꯕꯒꯤ ꯊꯧꯔꯝ ꯑꯗꯨꯗ ꯁꯔꯨꯛ ꯌꯥꯈꯤꯕ ꯏꯝꯐꯥꯜ ꯅꯥꯒꯥ ꯐꯣꯔꯝꯒꯤ ꯖꯣꯏꯟꯠ ꯁꯦꯀ꯭ꯔꯦꯇꯔꯤꯁꯨ ꯑꯣꯏꯔꯤꯕ ꯐꯨꯠ ꯍꯤꯜꯁ ꯅꯥꯒꯥ ꯀꯣꯑꯣꯔꯗꯤꯅꯦꯇꯤꯡ ꯀꯃꯤꯇꯤꯒꯤ ꯔꯤꯄ꯭ꯔꯖꯦꯟꯇꯦꯇꯤꯚ ꯑꯈ꯭ꯌꯨ ꯉꯥꯎꯃꯩꯅ ꯃꯅꯤꯄꯨꯔꯗ ꯀꯨꯀꯤꯂꯦꯟ ꯂꯩꯕ ꯌꯥꯔꯣꯏ ꯍꯥꯏꯕ ꯑꯁꯤ ꯅꯥꯒꯥꯁꯤꯡꯒꯤꯁꯨ ꯐꯤꯔꯦꯞꯅꯤ ꯍꯥꯏꯅ ꯐꯣꯡꯗꯣꯛꯈ꯭ꯔꯦ꯫ ꯉꯔꯥꯡꯒꯤ ꯀꯥꯟꯆꯤꯄꯨꯔꯗ ꯂꯩꯕ ꯅꯤꯡꯊꯧ ꯒꯝꯚꯤꯔ ꯁꯤꯡꯒꯤ ꯈꯨꯕꯝ ꯂꯩꯔꯤꯕ ꯀꯝꯄ꯭ꯂꯦꯛꯁꯇ ꯄꯥꯡꯊꯣꯛꯈꯤꯕ ꯊꯧꯔꯝ ꯑꯗꯨꯗ UPF ꯃꯅꯤꯄꯨꯔꯒꯤ ꯄ꯭ꯔꯁꯤꯗꯦꯟꯠ ꯑꯦꯟ ꯔꯨꯄꯆꯟꯗ꯭ꯔ, UCM United committee ꯃꯅꯤꯄꯨꯔꯒꯤ ꯄ꯭ꯔꯁꯤꯗꯦꯟꯠ ꯋꯥꯏ.ꯀꯦ. ꯙꯤꯔꯦꯟ, ꯂꯤꯄꯨꯜꯒꯤ ꯄ꯭ꯔꯁꯤꯗꯦꯟꯠ ꯁꯣꯃꯟꯗ꯭ꯔꯣ ꯊꯣꯛꯆꯣꯝ, CCSKꯒꯤ ꯄ꯭ꯔꯁꯤꯗꯦꯟꯠ ꯖꯤꯇꯦꯟꯗ꯭ꯔ ꯅꯤꯉꯣꯝꯕ, ꯑꯦꯝꯁꯨꯒꯤ ꯄ꯭ꯔꯁꯤꯗꯦꯟꯠ ꯂꯨꯀ꯭ꯔꯥꯝ ꯃꯥꯂꯪꯕ, ꯍꯦꯔꯤꯀꯣꯟꯒꯤ ꯄ꯭ꯔꯁꯤꯗꯦꯟꯠ ꯋꯥꯏ. ꯁꯨꯔꯖꯤꯠ ꯀꯨꯃꯥꯔ, ꯏꯞꯁꯥꯒꯤ ꯄ꯭ꯔꯁꯤꯗꯦꯟꯠ ꯃꯥꯏꯕꯝ ꯕꯤꯁꯦꯁꯣꯔ ꯑꯃꯗꯤ FNC, food hills Naga coordinating ꯀꯃꯤꯇꯤꯒꯤ ꯔꯤꯄ꯭ꯔꯖꯦꯟꯇꯦꯇꯤꯚ ꯑꯣꯏꯔꯤꯕ ꯏꯝꯐꯥꯜ ꯅꯥꯒꯥ ꯐꯣꯔꯝꯒꯤ ꯖꯣꯏꯟꯠ ꯁꯦꯀ꯭ꯔꯦꯇꯔꯤ ꯑꯈ꯭ꯌꯨ ꯉꯥꯎꯃꯩꯅ ꯄ꯭ꯔꯁꯤꯗꯤꯌꯝ ꯑꯣꯏꯅ ꯁꯔꯨꯛ ꯌꯥꯈꯤ꯫ ꯊꯧꯔꯝ ꯑꯗꯨꯗ ꯑꯈ꯭ꯌꯨ ꯉꯥꯎꯃꯩꯅ ꯍꯥꯏ, ꯐꯨꯠ ꯍꯤꯜꯁ ꯅꯥꯒꯥ ꯀꯣꯑꯣꯔꯗꯤꯅꯦꯇꯤꯡ ꯀꯃꯤꯇꯤꯒꯤ ꯐꯤꯔꯦꯞ ꯌꯥꯝꯅ ꯃꯌꯦꯛ ꯁꯦꯡꯅ ꯂꯩ꯫ ꯃꯅꯤꯄꯨꯔꯗ ꯃꯔꯨꯑꯣꯏꯅ ꯅꯥꯒꯥ ꯇꯥꯕ ꯂꯝꯁꯤꯡꯗ ꯃꯐꯝ ꯃꯔꯥꯡ ꯈꯪꯗꯕ ꯖꯔꯃꯟ ꯔꯣꯗ ꯍꯥꯏꯕꯒꯨꯝꯕ ꯑꯃꯠꯇ ꯁꯦꯝꯕ ꯌꯥꯔꯣꯏ꯫ ꯖꯔꯃꯟ ꯔꯣꯗ ꯁꯦꯝꯅꯤꯡꯂꯕꯗꯤ ꯖꯔꯃꯅꯤꯗ ꯑꯣꯏꯅ ꯁꯦꯝꯕ ꯆꯠꯄꯤꯌꯨ꯫ ꯃꯅꯤꯄꯨꯔꯗ ꯏꯂꯤꯒꯦꯜ ꯏꯃꯤꯒ꯭ꯔꯦꯟꯠ ꯂꯩꯕ ꯌꯥꯔꯣꯏ ꯍꯥꯏꯕ ꯑꯩꯈꯣꯏꯒꯤ ꯐꯤꯔꯦꯞ ꯂꯩꯔꯤ꯫ ꯃꯁꯤ ꯀꯨꯀꯤ ꯂꯣꯏꯅꯃꯛꯇ ꯍꯥꯏꯕ ꯅꯠꯇꯦ꯫ ꯅꯥꯒꯥꯁꯤꯡꯅ ꯄꯣꯄꯤ ꯊꯥꯗꯦ, ꯑꯗꯨꯕꯨ ꯍꯧꯖꯤꯛ ꯅꯥꯒꯥꯒꯤ ꯂꯝꯁꯤꯡꯗ ꯐꯥꯎꯕ ꯀꯨꯀꯤꯁꯤꯡꯅ ꯄꯣꯄꯤ ꯊꯥꯖꯤꯜꯂꯛꯂꯦ꯫ ꯅꯥꯒꯥꯁꯤꯡꯗꯤ ꯏꯄꯥ ꯏꯄꯨꯁꯤꯡꯒꯤ ꯍꯥꯛꯇꯛꯇꯒꯤ ꯂꯧꯎ ꯁꯤꯡꯎ ꯁꯤꯡꯎ ꯇꯧꯔꯒ ꯑꯗꯨꯃꯛ ꯂꯥꯛꯏ꯫ ꯑꯁꯨꯝꯅ ꯆꯍꯤ ꯑꯃ ꯂꯧ ꯁꯨꯔꯒ ꯁꯦꯜ ꯇꯥꯟꯕꯗ ꯂꯥꯈ 2-3 ꯐꯪꯕ ꯋꯥꯕꯗꯨ ꯀꯨꯀꯤꯁꯤꯡꯅ ꯄꯣꯄꯤ ꯊꯥꯔꯒ ꯆꯍꯤꯗ ꯂꯨꯄꯥ ꯀꯣꯇꯤ ꯀꯣꯇꯤ ꯇꯥꯜꯂꯦ꯫ ꯑꯁꯤꯒꯨꯝꯕ ꯂꯝꯗꯝ ꯑꯁꯤꯕꯨ ꯃꯥꯡꯍꯟꯕ ꯃꯌꯥꯏ ꯀꯥꯕ ꯅꯤꯁꯥ ꯅꯥꯒꯥꯁꯤꯡꯅ ꯌꯥꯗꯦ꯫ FNCCꯅ ꯂꯝꯗꯝꯁꯤꯗ NRC ꯆꯠꯅꯍꯟꯕꯗ ꯃꯄꯨꯡ ꯐꯥꯅ ꯁꯧꯒꯠꯀꯅꯤ꯫ ꯃꯅꯤꯄꯨꯔꯗ NRC ꯑꯊꯨꯕꯗ ꯆꯠꯅꯍꯟꯕ ꯍꯥꯏꯕꯁꯤ ꯀꯃꯤꯇꯤ ꯑꯁꯤꯒꯤꯁꯨ ꯗꯤꯃꯥꯟꯅꯤ ꯍꯥꯏꯈꯤ꯫ ꯃꯍꯥꯛꯅ ꯍꯥꯏ, ꯀꯨꯀꯤ ꯔꯦꯕꯦꯂꯤꯌꯟ ꯍꯥꯏꯔꯝꯕꯗꯒꯤ ꯑꯦꯡꯂꯣ ꯀꯨꯀꯤ ꯋꯥꯔ ꯍꯥꯏꯗꯨꯅ ꯑꯣꯟꯊꯣꯔꯛꯈꯤꯕ ꯑꯁꯤ ꯃꯤꯇꯩ ꯏꯆꯤꯟ ꯏꯅꯥꯎꯁꯤꯡꯅ ꯃꯈꯣꯏꯕꯨ ꯁꯧꯒꯠꯂꯨꯕꯗꯒꯤꯅꯤ꯫ ꯄꯨꯋꯥꯔꯤꯗꯒꯤ ꯍꯧꯅ ꯌꯦꯜꯍꯧ ꯐꯨꯔꯨꯞ ꯑꯣꯏꯅ ꯂꯩꯃꯤꯟꯅꯔꯛꯄ ꯆꯤꯡꯃꯤ ꯇꯝꯃꯤꯒꯤ ꯃꯔꯛꯇ ꯑꯋꯥ ꯑꯅꯥ ꯇꯥꯔꯛꯄ ꯃꯇꯝꯗ ꯑꯃꯅ ꯑꯃꯒꯤ ꯃꯇꯦꯡ ꯄꯥꯡꯅꯔꯒ ꯂꯥꯛꯈꯤꯕꯅꯤ꯫ ꯆꯍꯤ 7 ꯈꯨꯟꯇꯥꯛꯄ ꯃꯇꯝꯗ ꯃꯤꯇꯩ ꯇꯝꯄꯥꯛꯇꯒꯤ ꯆꯤꯡꯗ ꯀꯥꯈꯠꯂꯛꯇꯨꯅ ꯆꯤꯡꯃꯤꯁꯤꯡꯒ ꯀꯣꯟꯁꯤꯜꯂꯒ ꯂꯩꯃꯤꯟꯅꯔꯛꯈꯤꯕꯒꯤ ꯋꯥꯔꯤ ꯂꯩ꯫ ꯃꯁꯤꯒꯤ ꯈꯨꯗꯝ ꯆꯥꯡꯗꯝ ꯍꯧꯖꯤꯛꯁꯨ ꯂꯩꯔꯤ, ꯑꯗꯨꯕꯨ ꯍꯧꯈꯤꯕꯅ ꯍꯧꯈ꯭ꯔꯕꯁꯨ ꯍꯧꯖꯤꯛꯇꯤ ꯑꯆꯨꯝꯕ ꯑꯔꯥꯟꯕ ꯄꯨꯝꯕ ꯈꯔ ꯈꯔ ꯉꯥꯛꯅꯕ ꯑꯃꯗꯤ ꯀꯥꯎꯊꯣꯛꯅꯔꯒ ꯂꯝꯗꯝ ꯑꯁꯤꯗ ꯑꯃꯨꯛ ꯍꯟꯅ ꯅꯨꯡꯁꯤ ꯆꯥꯟꯅꯅ ꯑꯃꯁꯨꯡ ꯏꯪꯅ ꯆꯤꯛꯅ ꯂꯩꯃꯤꯟꯅꯕ ꯄꯨꯟꯁꯤꯔꯣꯜ ꯑꯗꯨ ꯍꯟꯖꯤꯜꯂꯛꯅꯕ ꯍꯣꯠꯅꯃꯤꯟꯅꯁꯤ ꯍꯥꯏꯅꯁꯨ ꯅꯥꯒꯥ ꯂꯤꯗꯔ ꯑꯁꯤꯅ ꯃꯈꯥ ꯇꯥꯅ ꯐꯣꯡꯗꯣꯛꯈꯤ꯫ ꯖꯅꯋꯥꯔꯤ 28ꯗꯒꯤ ꯍꯧꯒꯗꯧꯔꯤꯕ ꯄꯥꯔꯂꯤꯌꯥꯃꯦꯟꯠꯀꯤ ꯕꯖꯦꯠ ꯁꯦꯁꯟꯗ ꯃꯅꯤꯄꯨꯔꯒꯤ ꯄ꯭ꯔꯁꯤꯗꯦꯟꯠꯁ ꯔꯨꯜꯒꯤ ꯃꯔꯥꯏꯕꯛ ꯂꯦꯞꯀꯗꯧꯔꯤ ꯍꯥꯏꯔꯤ꯫ ꯁꯦꯟꯕꯥ ꯆꯍꯤ 2026-27ꯒꯤ ꯄꯥꯔꯂꯤꯌꯥꯃꯦꯟꯠꯀꯤ ꯕꯖꯦꯠ ꯁꯦꯁꯟ ꯖꯅꯋꯥꯔꯤ 28ꯗꯒꯤ ꯍꯧꯔꯒ ꯑꯦꯄ꯭ꯔꯤꯜ 2 ꯐꯥꯎꯕ ꯄꯥꯡꯊꯣꯛꯅꯕ ꯍꯥꯎꯁ ꯑꯅꯤꯃꯛ ꯁꯃꯟ ꯇꯧꯕꯗ ꯂꯩꯕꯥꯛ ꯑꯁꯤꯒꯤ ꯄ꯭ꯔꯁꯤꯗꯦꯟꯠ ꯗ꯭ꯔꯧꯄꯗꯤ ꯃꯨꯔꯃꯨꯅ ꯑꯌꯥꯕ ꯄꯤꯈ꯭ꯔꯦ꯫ ꯑꯃꯔꯣꯝꯗ ꯄꯥꯔꯂꯤꯌꯥꯃꯦꯟꯠꯀꯤ ꯕꯖꯦꯠ ꯁꯦꯁꯟ ꯂꯥꯛꯄ ꯑꯁꯤꯒ ꯏꯔꯣꯏꯅꯅ ꯃꯊꯪ ꯊꯥ ꯐꯦꯕ꯭ꯔꯨꯋꯥꯔꯤ 13ꯗ ꯆꯍꯤ ꯑꯃ ꯆꯞ ꯆꯥꯅ ꯃꯄꯨꯡ ꯐꯥꯒꯗꯧꯔꯤꯕ ꯃꯅꯤꯄꯨꯔꯒꯤ ꯄ꯭ꯔꯁꯤꯗꯦꯟꯠ ꯔꯨꯜ ꯑꯁꯤ ꯃꯈꯥ ꯇꯥꯅ ꯁꯥꯡꯗꯣꯛꯄ ꯅꯠꯇ꯭ꯔꯒ ꯁꯥꯡꯗꯣꯛꯇꯕ ꯍꯥꯏꯕꯒꯤ ꯃꯔꯥꯏꯕꯛꯁꯨ ꯁꯦꯁꯟ ꯑꯁꯤꯒꯤ ꯃꯅꯨꯡꯗ ꯂꯦꯞꯀꯗꯧꯔꯤ꯫ ꯂꯩꯕꯥꯛ ꯑꯁꯤꯒꯤ ꯄꯥꯔꯂꯤꯌꯥꯃꯦꯟꯇꯔꯤ ꯑꯦꯐꯤꯌꯔꯁ ꯃꯤꯅꯤꯁꯇꯔ ꯀꯤꯔꯟ ꯔꯤꯖꯤꯖꯨꯅ ꯑꯦꯛꯁꯇ ꯊꯥꯒꯠꯂꯛꯄ ꯋꯥꯔꯣꯜ ꯑꯃꯗ ꯍꯥꯏ, ꯒꯚꯔꯟꯃꯦꯟꯠꯅ ꯔꯤꯀꯃꯦꯟ ꯇꯧꯕ ꯃꯇꯨꯡ ꯏꯟꯅ ꯄꯥꯔꯂꯤꯌꯥꯃꯦꯟꯠꯀꯤ ꯂꯣꯛ ꯁꯚꯥ ꯑꯃꯁꯨꯡ ꯔꯥꯖ꯭ꯌ ꯁꯚꯥ ꯑꯅꯤꯃꯛꯀꯤ ꯕꯖꯦꯠ ꯁꯦꯁꯟ ꯁꯃꯟ ꯇꯧꯕꯗ ꯏꯟꯗꯤꯌꯥꯒꯤ ꯄ꯭ꯔꯁꯤꯗꯦꯟꯠ ꯗ꯭ꯔꯧꯄꯗꯤ ꯃꯨꯔꯃꯨꯅ ꯑꯌꯥꯕ ꯄꯤꯔꯦ꯫ ꯁꯦꯁꯟ ꯑꯁꯤ ꯆꯠꯂꯤꯕ ꯖꯅꯋꯥꯔꯤ ꯊꯥꯒꯤ 28ꯗꯒꯤ ꯍꯧꯔꯒ ꯑꯦꯄ꯭ꯔꯤꯜ 2 ꯐꯥꯎꯕ ꯆꯠꯊꯒꯅꯤ꯫ ꯄꯥꯔꯂꯤꯌꯥꯃꯦꯟꯠ ꯁꯦꯁꯟ ꯑꯁꯤꯒꯤ ꯑꯍꯥꯟꯕ ꯇꯥꯡꯀꯛ ꯑꯁꯤ ꯐꯦꯕ꯭ꯔꯨꯋꯥꯔꯤ 13ꯗ ꯂꯣꯏꯁꯤꯟꯒꯅꯤ꯫ ꯁꯦꯁꯟ ꯑꯁꯤ ꯆꯍꯤ ꯆꯍꯤ ꯑꯁꯤꯒꯤ ꯃꯥꯔꯆ 9ꯗꯒꯤ ꯑꯃꯨꯛ ꯍꯧꯗꯨꯅ ꯑꯦꯄ꯭ꯔꯤꯜ 2 ꯐꯥꯎꯕ ꯆꯠꯊꯒꯅꯤ ꯍꯥꯏꯔꯤ꯫ ꯄꯥꯔꯂꯤꯌꯥꯃꯦꯟꯠ ꯁꯦꯁꯟ ꯑꯁꯤ ꯖꯅꯋꯥꯔꯤ 29ꯗꯗꯤ ꯕꯤꯇꯤꯡ ꯗꯤ ꯔꯤꯇ꯭ꯔꯤꯠ ꯁꯦꯔꯤꯃꯣꯅꯤ ꯂꯩꯕ ꯃꯔꯝꯅ ꯍꯥꯎꯁ ꯑꯅꯤꯃꯛ ꯄꯥꯡꯊꯣꯛꯂꯣꯏ, ꯑꯗꯨꯕꯨ ꯖꯅꯋꯥꯔꯤ 30ꯗꯗꯤ ꯏꯀꯣꯅꯣꯃꯤꯛ ꯁꯔꯚꯦ ꯍꯥꯎꯁꯇ ꯇꯦꯕꯜ ꯇꯧꯒꯅꯤ ꯍꯥꯏꯅ ꯊꯥꯖꯅꯔꯤ꯫ ꯐꯦꯕ꯭ꯔꯨꯋꯥꯔꯤ 1ꯗ ꯌꯨꯅꯤꯌꯟ ꯕꯖꯦꯠ ꯑꯁꯤ ꯂꯣꯛ ꯁꯚꯥ ꯑꯃꯁꯨꯡ ꯔꯥꯖ꯭ꯌ ꯁꯚꯥ ꯑꯅꯤꯃꯛꯇ ꯄꯨꯊꯣꯛꯀꯗꯕ ꯃꯔꯝꯅ ꯖꯅꯋꯥꯔꯤ 31ꯗ ꯃꯤꯐꯝ ꯂꯩꯔꯣꯏ꯫ ꯕꯖꯦꯠ ꯁꯦꯁꯟ ꯑꯁꯤꯗ ꯄ꯭ꯔꯁꯤꯗꯦꯟꯠꯀꯤ ꯋꯥꯔꯣꯜ ꯊꯥꯒꯠꯄꯒꯤ ꯃꯣꯁꯟ ꯑꯃꯁꯨꯡ ꯕꯖꯦꯠ ꯗꯤꯁꯀꯁꯟ ꯄꯥꯡꯊꯣꯛꯂꯕ ꯃꯇꯨꯡ ꯐꯦꯕ꯭ꯔꯨꯋꯥꯔꯤ 13ꯗꯒꯤ ꯍꯧꯔꯒ ꯊꯥ ꯑꯃꯔꯣꯝ ꯑꯦꯗꯖꯣꯔꯟ ꯇꯧꯒꯅꯤ꯫ ꯂꯣꯏꯅꯅ ꯃꯥꯔꯆ 9ꯗꯒꯤ ꯁꯦꯁꯟ ꯑꯁꯤ ꯑꯃꯨꯛ ꯍꯧꯗꯨꯅ ꯑꯦꯄ꯭ꯔꯤꯜ 2ꯗ ꯂꯣꯏꯁꯤꯟꯒꯗꯕꯅꯤ ꯍꯥꯏꯔꯤ꯫ ꯄꯟꯕ ꯌꯥꯕꯗꯤ, ꯄꯥꯔꯂꯤꯌꯥꯃꯦꯟꯠ ꯁꯦꯁꯟꯒꯤ ꯑꯍꯥꯟꯕ ꯇꯥꯡꯀꯛ ꯂꯣꯏꯁꯤꯟꯒꯗꯕ ꯐꯦꯕ꯭ꯔꯨꯋꯥꯔꯤ 13 ꯑꯁꯤ ꯃꯅꯤꯄꯨꯔꯒꯤ ꯂꯦꯖꯤꯁꯂꯦꯇꯤꯚ ꯑꯦꯁꯦꯝꯕ꯭ꯂꯤꯕꯨ ꯁꯁꯄꯦꯟꯗꯦꯗ ꯑꯦꯅꯤꯃꯦꯁꯟꯗ ꯊꯝꯈꯤꯕ ꯆꯍꯤ ꯑꯃ ꯃꯄꯨꯡ ꯐꯥꯒꯗꯧꯔꯤꯕꯅꯤ꯫ ꯍꯥꯏꯔꯤꯕ ꯃꯇꯝ ꯑꯁꯤꯒꯤ ꯃꯃꯥꯡꯗ ꯃꯅꯤꯄꯨꯔꯒꯤ ꯄꯣꯄꯨꯂꯔ ꯒꯚꯔꯟꯃꯦꯟꯠ ꯑꯃ ꯁꯦꯝꯗ꯭ꯔꯕꯗꯤ ꯁ꯭ꯇꯦꯠ ꯑꯁꯤꯗ ꯊꯝꯂꯤꯕ ꯄ꯭ꯔꯁꯤꯗꯦꯟꯠ ꯔꯨꯜ ꯁꯥꯡꯗꯣꯛꯄ ꯅꯠꯇ꯭ꯔꯒ ꯇꯦꯟꯁꯤꯟꯕ ꯍꯥꯏꯕꯗꯨ ꯄꯥꯔꯂꯤꯌꯥꯃꯦꯟꯠ ꯁꯦꯁꯟ ꯑꯁꯤꯅ ꯃꯔꯥꯏꯕꯛ ꯂꯦꯞꯀꯗꯧꯔꯤ ꯍꯥꯏꯔꯤ꯫ ꯀꯟꯁꯇꯤꯇ꯭ꯌꯨꯁꯟꯒꯤ ꯃꯇꯨꯡ ꯏꯟꯅ ꯄꯥꯔꯂꯤꯌꯥꯃꯦꯟꯠꯇ ꯀꯟꯁꯇꯤꯇ꯭ꯌꯨꯁꯟ ꯑꯦꯃꯦꯟꯗꯃꯦꯟꯠ ꯕꯤꯜ ꯑꯃ ꯄꯥꯁ ꯇꯧꯗ꯭ꯔꯤ ꯐꯥꯎꯕ ꯄ꯭ꯔꯁꯤꯗꯦꯟꯠ ꯔꯨꯜ ꯑꯁꯤ ꯆꯍꯤ ꯑꯃ ꯍꯦꯟꯅ ꯁꯥꯡꯗꯣꯛꯅꯕꯒꯤ ꯄ꯭ꯔꯣꯕꯤꯖꯟ ꯑꯃꯠꯇ ꯂꯩꯇ꯭ꯔꯤ꯫ ꯀꯔꯤꯒꯨꯝꯕ ꯄ꯭ꯔꯁꯤꯗꯦꯟꯠ ꯔꯨꯜ ꯃꯈꯥ ꯇꯥꯅ ꯁꯥꯡꯗꯣꯛꯀꯦ ꯍꯥꯏꯔꯕꯗꯤ ꯄꯥꯡꯊꯣꯛꯀꯗꯧꯔꯤꯕ ꯄꯥꯔꯂꯤꯌꯥꯃꯦꯟꯠ ꯁꯦꯁꯟ ꯑꯁꯤꯒꯤ ꯃꯅꯨꯡꯗ ꯕꯤꯜ ꯑꯃ ꯏꯟꯇ꯭ꯔꯣꯗ꯭ꯌꯨꯁ ꯇꯧꯗꯨꯅ ꯄꯥꯁ ꯇꯧꯒꯗꯕꯅꯤ꯫ ꯃꯔꯛꯁꯤꯗ ꯌꯨꯅꯤꯌꯟ ꯒꯚꯔꯟꯃꯦꯟꯠꯀꯤ ꯃꯥꯏꯀꯩꯗꯒꯤꯗꯤ ꯁ꯭ꯇꯦꯠ ꯑꯁꯤꯗ ꯄꯣꯄꯨꯂꯔ ꯒꯚꯔꯟꯃꯦꯟꯠ ꯑꯃ ꯊꯝꯅꯕꯒꯤꯗꯃꯛ ꯍꯤꯔꯝ ꯈꯨꯗꯤꯡꯃꯛ ꯌꯦꯡꯁꯤꯜꯂꯤ꯫ ꯃꯤꯇꯩ, ꯃꯩꯇꯩ ꯑꯃꯁꯨꯡ ꯀꯨꯀꯤ-ꯖꯣꯒꯤ MLAꯁꯤꯡ ꯄꯨꯟꯅ ꯐꯝꯃꯤꯟꯅꯗꯨꯅ ꯋꯥꯔꯤ ꯁꯥꯟꯅꯍꯜꯂꯤ꯫ ꯊꯥ ꯑꯁꯤꯒꯤ 14ꯗꯁꯨ BJPꯒꯤ ꯅꯦꯁꯅꯦꯜ ꯖꯦꯅꯔꯦꯜ ꯁꯦꯀ꯭ꯔꯦꯇꯔꯤ ꯑꯣꯔꯒꯅꯥꯏꯖꯦꯁꯟ BL Santosh ꯒꯨꯋꯥꯍꯥꯇꯤꯗ ꯂꯥꯛꯇꯨꯅ ꯁ꯭ꯇꯦꯠ ꯑꯁꯤꯒꯤ BJPꯒꯤ ꯂꯦꯖꯤꯁꯂꯦꯆꯔꯁꯤꯡꯒꯤ ꯃꯤꯐꯝ ꯑꯃ ꯄꯥꯡꯊꯣꯛꯅꯕ ꯁꯦꯝ ꯁꯥꯔꯤꯕꯅꯤ꯫ ꯑꯇꯦꯟꯕ ꯃꯇꯝꯒꯤ ꯃꯅꯨꯡꯗ ꯒꯚꯔꯟꯃꯦꯟꯠ ꯁꯦꯝꯕ ꯉꯝꯗ꯭ꯔꯕꯗꯤ ꯄ꯭ꯔꯁꯤꯗꯦꯟꯠ ꯔꯨꯜ ꯃꯈꯥ ꯇꯥꯅ ꯁꯥꯡꯗꯣꯛꯅꯕꯒꯤꯗꯃꯛ ꯂꯥꯛꯀꯗꯧꯔꯤꯕ ꯄꯥꯔꯂꯤꯌꯥꯃꯦꯟꯠ ꯁꯦꯁꯟ ꯑꯁꯤꯅ ꯑꯔꯣꯏꯕ ꯋꯥꯔꯦꯞ ꯂꯧꯒꯗꯧꯔꯤꯕꯅꯤ꯫ ꯁ꯭ꯇꯦꯠ ꯑꯁꯤꯗ ꯃꯈꯥ ꯇꯥꯅ ꯊꯥ 6 ꯄ꯭ꯔꯁꯤꯗꯦꯟꯠ ꯔꯨꯜ ꯁꯥꯡꯗꯣꯛꯅꯕꯒꯤꯗꯃꯛ ꯍꯧꯈꯤꯕ ꯆꯍꯤ 2025ꯀꯤ ꯑꯥꯒꯁ 5ꯇ ꯄꯥꯔꯂꯤꯌꯥꯃꯦꯟꯠꯇ ꯑꯦꯄ꯭ꯔꯨꯚ ꯇꯧꯈꯤꯕꯅꯤ ꯍꯥꯏꯔꯤ꯫ ꯑꯣꯏꯜ ꯄꯝꯞꯁꯤꯡ ꯊꯣꯡ ꯂꯣꯜꯂꯒꯅꯤ ꯇꯥꯕꯗ ꯃꯤꯌꯥꯝꯅ ꯊꯥꯎ ꯂꯧꯁꯤꯜꯍꯧꯅꯕ ꯀ꯭ꯌꯨ ꯂꯦꯞꯅꯕꯗ ꯀꯨꯝꯍꯩ ꯑꯣꯏꯈ꯭ꯔꯦ ꯍꯥꯏꯔꯤ꯫ ꯊꯥ ꯑꯁꯤꯒꯤ 8ꯗ ꯃꯣꯏꯔꯥꯡꯗꯒꯤ ꯀꯨꯝꯕꯤ ꯇꯝꯅ ꯆꯠꯈꯤꯕ ꯂꯝꯕꯤꯒꯤ ꯅꯥꯀꯜꯗ ꯂꯩꯕ BPCL petrol pump dealer MS ꯑꯦꯂꯤꯗꯥꯁ fuel ꯁ꯭ꯇꯦꯁꯟꯗ ꯕꯣꯝ ꯂꯪꯁꯤꯟꯗꯨꯅ ꯄꯣꯈꯥꯏꯍꯟꯈꯤꯕꯒꯤ ꯊꯧꯗꯣꯛ ꯑꯗꯨꯕꯨ ꯃꯅꯤꯄꯨꯔ ꯄꯦꯇ꯭ꯔꯣꯂꯤꯌꯝ ꯗꯤꯂꯔꯁ ꯐ꯭ꯔꯦꯇꯔꯅꯤꯇꯤꯅ ꯌꯥꯅꯤꯡꯗꯕ ꯐꯣꯡꯗꯣꯛꯂꯗꯨꯅ ꯂꯩꯉꯥꯛꯇ ꯀꯟꯗꯤꯁꯟ ꯑꯍꯨꯝ ꯊꯝꯂꯛꯂꯦ꯫ ꯀꯟꯗꯤꯁꯟꯁꯤꯡ ꯑꯁꯤ ꯐꯪꯗ꯭ꯔꯤꯕ ꯐꯥꯎꯕ ꯉꯁꯤꯗꯒꯤ ꯑꯣꯏꯜ ꯄꯝꯞꯁꯤꯡ ꯊꯣꯡ ꯂꯣꯜꯂꯒꯅꯤ ꯂꯥꯎꯊꯣꯛꯈꯤꯕꯗꯒꯤ ꯃꯤꯌꯥꯝꯅ ꯊꯥꯎ ꯂꯧꯅꯕ ꯍꯣꯠꯅꯕꯗ ꯑꯣꯏꯜ ꯄꯝꯞ ꯃꯃꯥꯡꯗ ꯀ꯭ꯌꯨ ꯂꯦꯡꯕ ꯍꯧꯅꯈ꯭ꯔꯦ꯫ ꯉꯔꯥꯡ ꯃꯅꯤꯄꯨꯔ ꯄꯦꯇ꯭ꯔꯣꯂꯤꯌꯝ ꯗꯤꯂꯔꯁ ꯐ꯭ꯔꯦꯇꯔꯅꯤꯇꯤꯅ ꯃꯅꯤꯄꯨꯔꯒꯤ ꯒꯕꯔꯅꯔ ꯑꯖꯣꯏ ꯀꯨꯃꯥꯔ ꯚꯜꯂꯥꯗ ꯄꯤꯁꯤꯟꯈꯤꯕ ꯆꯦꯔꯣꯜ ꯑꯃꯗ ꯅꯍꯥꯟ MS ꯏꯂꯤꯗꯥꯁ ꯐ꯭ꯌꯨꯑꯦꯜ ꯁ꯭ꯇꯦꯁꯟꯗ ꯕꯣꯝ ꯂꯪꯁꯤꯟꯗꯨꯅ ꯄꯣꯈꯥꯏꯍꯟꯈꯤꯕꯒꯤ ꯊꯧꯗꯣꯛ ꯑꯗꯨ ꯑꯀꯟꯕ ꯃꯑꯣꯡꯗ ꯌꯥꯅꯤꯡꯗꯕ ꯐꯣꯡꯗꯣꯛꯂꯗꯨꯅ ꯃꯃꯥꯡ ꯆꯍꯤ ꯗꯤꯁꯦꯝꯕꯔ 6ꯇꯁꯨ ꯄꯝ ꯑꯃꯗ ꯕꯣꯝ ꯊꯝꯖꯤꯜꯂꯝꯕꯒꯤ ꯊꯧꯗꯣꯛ ꯊꯣꯛꯈ꯭ꯔꯦ꯫ ꯑꯗꯨꯒ ꯃꯔꯤ ꯂꯩꯅꯅ ꯃꯅꯤꯄꯨꯔꯒꯤ ꯒꯕꯔꯅꯔꯅ ꯃꯔꯤ ꯂꯩꯅꯕ ꯗꯤꯄꯥꯔꯠꯃꯦꯟꯠꯁꯤꯡꯗ ꯄꯥꯎꯇꯥꯛ ꯄꯤꯗꯨꯅ ꯃꯊꯧ ꯇꯥꯕ ꯊꯕꯛꯁꯤꯡ ꯂꯧꯈꯠꯈ꯭ꯔꯕꯁꯨ ꯄꯦꯇ꯭ꯔꯣꯜ ꯄꯝ ꯗꯤꯂꯔꯁꯤꯡꯗꯤ ꯍꯧꯖꯤꯛꯁꯨ ꯈꯨꯗꯣꯡꯊꯤꯕ ꯀꯌꯥ ꯃꯥꯌꯣꯛꯅꯔꯤ ꯍꯥꯏꯔꯤ꯫ ꯕꯣꯝ ꯂꯪꯁꯤꯜꯂꯛꯀꯅꯤ ꯍꯥꯏꯕꯒꯤ ꯑꯀꯤꯕ ꯑꯗꯨꯃꯛ ꯃꯥꯌꯣꯛꯅꯔꯤ꯫ ꯃꯔꯝ ꯑꯗꯨꯅ ꯃꯅꯤꯄꯨꯔ ꯄꯦꯇ꯭ꯔꯣꯂꯤꯌꯝ ꯗꯤꯂꯔꯁ ꯐ꯭ꯔꯦꯇꯔꯅꯤꯇꯤꯒꯤ ꯃꯥꯏꯀꯩꯗꯒꯤ ꯂꯩꯉꯥꯛꯇ ꯀꯟꯗꯤꯁꯟ ꯑꯍꯨꯝ ꯊꯝꯂꯤ꯫ ꯍꯥꯏꯔꯤꯕ ꯀꯟꯗꯤꯁꯟ ꯑꯁꯤ ꯊꯕꯛ ꯑꯣꯏꯅ ꯄꯥꯡꯊꯣꯛꯇ꯭ꯔꯤꯕ ꯐꯥꯎꯕ ꯉꯁꯤꯗꯒꯤ ꯃꯇꯝ ꯀꯛꯇꯅ ꯑꯣꯏꯜ ꯄꯝ ꯊꯣꯡ ꯂꯣꯟꯕꯒꯤ ꯈꯣꯡꯖꯪ ꯆꯪꯁꯤꯟꯕꯅꯤ ꯍꯥꯏꯔꯤ꯫ ꯃꯅꯤꯄꯨꯔ ꯄꯦꯇ꯭ꯔꯣꯂꯤꯌꯝ ꯗꯤꯂꯔꯁ ꯐ꯭ꯔꯦꯇꯔꯅꯤꯇꯤꯅ ꯂꯩꯉꯥꯛꯇ ꯊꯝꯈꯤꯕ ꯀꯟꯗꯤꯁꯟꯁꯤꯡ ꯑꯗꯨꯗꯤ ꯑꯣꯏꯜ ꯄꯝꯁꯤꯡꯗ ꯅꯍꯥꯟ ꯕꯣꯝ ꯄꯣꯈꯥꯏꯈꯤꯕꯒꯤ ꯊꯧꯗꯣꯛ ꯑꯗꯨꯒꯨꯝꯅ ꯃꯇꯨꯡꯗ ꯊꯣꯛꯍꯟꯗꯕ ꯑꯃꯗꯤ ꯑꯣꯏꯜ ꯄꯝꯒꯤ ꯗꯤꯂꯔ ꯑꯃꯁꯨꯡ ꯁ꯭ꯇꯥꯐꯁꯤꯡꯕꯨ ꯆꯦꯛꯁꯤꯟꯅ ꯉꯥꯛꯄꯤ ꯁꯦꯟꯕꯤꯕ, ꯑꯣꯏꯜ ꯄꯝꯁꯤꯡꯗ ꯕꯣꯝ ꯂꯪꯁꯤꯟꯕꯒꯤ ꯊꯧꯗꯣꯛ ꯑꯁꯤ ꯃꯇꯨꯡꯗ ꯊꯣꯛꯍꯜꯂꯣꯏ ꯍꯥꯏꯕꯒꯤ ꯆꯞ ꯆꯥꯕ ꯗꯥꯏꯇ ꯂꯩꯉꯥꯛꯅ ꯂꯧꯕꯒ ꯂꯣꯏꯅꯅ ꯃꯤꯐꯥ ꯃꯤꯄꯨꯟ ꯑꯃꯗꯤ ꯑꯣꯏꯜ ꯄꯝꯒꯤ ꯏꯟꯐ꯭ꯔꯥꯁ꯭ꯇ꯭ꯔꯛꯆꯔ ꯃꯥꯡꯍꯟꯕꯒꯤ ꯊꯧꯗꯣꯛ ꯊꯣꯛꯂꯛꯄꯗ ꯂꯩꯉꯥꯛꯅ ꯀꯝꯄꯦꯟꯁꯦꯠ ꯇꯧꯕ ꯑꯃꯗꯤ ꯑꯣꯏꯜ ꯄꯝꯒꯤ ꯗꯤꯂꯔ ꯅꯠꯇ꯭ꯔꯒ ꯁ꯭ꯇꯥꯐꯇ ꯑꯁꯣꯛ ꯑꯄꯟ ꯑꯃꯗꯤ ꯃꯤꯁꯤ ꯃꯤꯅꯥꯒꯤ ꯊꯧꯗꯣꯛ ꯊꯣꯛꯂꯛꯄ ꯃꯇꯝꯗ ꯂꯩꯉꯥꯛꯅ ꯃꯇꯤꯛ ꯆꯥꯕ ꯁꯦꯜꯒꯤ ꯀꯝꯄꯦꯟꯁꯦꯁꯟ ꯄꯤꯕ ꯑꯃꯁꯨꯡ ꯅꯍꯥꯟ MS ꯏꯂꯤꯗꯥꯁ ꯐ꯭ꯌꯨꯑꯦꯜ ꯁ꯭ꯇꯦꯁꯟꯗ ꯕꯣꯝ ꯄꯣꯈꯥꯏꯍꯟꯗꯨꯅ ꯃꯥꯡꯍꯟ ꯇꯥꯛꯍꯟꯈꯤꯕꯁꯤꯡ ꯂꯩꯉꯥꯛꯅ ꯃꯇꯤꯛ ꯆꯥꯕ ꯀꯝꯄꯦꯟꯁꯦꯁꯟ ꯄꯤꯕ ꯍꯥꯏꯕ ꯗꯤꯃꯥꯟꯁꯤꯡ ꯑꯁꯤꯅꯤ꯫ ꯅꯥꯀꯜ ꯑꯃꯔꯣꯝꯗ ꯃꯅꯤꯄꯨꯔ ꯂꯩꯉꯥꯛꯀꯤ ꯀꯃꯤꯁꯅꯔ ꯀꯝ ꯁꯦꯀ꯭ꯔꯦꯇꯔꯤ ꯍꯣꯝ N Ashok ꯀꯨꯃꯥꯔꯅ ꯊꯥꯗꯣꯔꯛꯄ ꯆꯦꯔꯣꯜ ꯑꯃꯒꯤ ꯃꯇꯨꯡ ꯏꯟꯅ ꯃꯅꯤꯄꯨꯔ ꯂꯩꯉꯥꯛꯀꯤ ꯍꯣꯝ ꯗꯤꯄꯥꯔꯠꯃꯦꯟꯠꯀꯤ ꯃꯈꯥꯗ ꯏꯟꯇꯤꯒ꯭ꯔꯦꯇꯦꯗ ꯑꯦꯟꯇꯤ ꯑꯦꯛꯁꯇꯣꯔꯁꯟ ꯁꯦꯜ ꯁꯦꯝꯂꯦ꯫ ꯍꯥꯏꯔꯤꯕ ꯌꯨꯅꯤꯠ ꯑꯁꯤꯗ State Police, Central Armed Police Force, Assam Rifles ꯑꯃꯗꯤ ꯏꯟꯗꯤꯌꯟ ꯑꯥꯔꯃꯤꯒꯤ ꯑꯄꯨꯟꯕ ꯀꯥꯡꯕꯨꯅ ꯂꯝꯗꯝ ꯑꯁꯤꯗ ꯆꯠꯊꯔꯛꯂꯤꯕ ꯑꯦꯛꯁꯇꯣꯔꯁꯟꯒꯤ ꯊꯕꯛ ꯊꯤꯡꯅꯕ ꯍꯣꯠꯅꯒꯅꯤ꯫ ꯌꯨꯅꯤꯠ ꯑꯁꯤ ꯄꯨꯡ 24 ꯃꯊꯧ ꯇꯧꯒꯅꯤ꯫ ꯀꯔꯤꯒꯨꯝꯕ ꯑꯦꯛꯁꯇꯣꯔꯁꯟꯒꯤ ꯑꯀꯤ ꯑꯈꯪ ꯄꯤꯔꯛꯂꯕꯗꯤ ꯃꯤꯌꯥꯝꯅ ꯇꯣꯜ ꯐ꯭ꯔꯤ ꯍꯦꯜꯞꯂꯥꯏꯟ ꯅꯝꯕꯔ 1800-202-3326ꯇ ꯄꯥꯎ ꯄꯤꯕꯤꯔꯛꯅꯕ ꯈꯪꯍꯜꯂꯛꯂꯤ꯫ ꯂꯩꯉꯥꯛꯅ ꯑꯦꯝꯄ꯭ꯂꯣꯌꯤꯁꯤꯡ ꯌꯥꯎꯅ ꯃꯤꯌꯥꯝꯅ ꯑꯦꯛꯁꯇꯣꯔꯁꯟꯒ ꯃꯔꯤ ꯂꯩꯅꯕꯒꯤ ꯊꯧꯗꯣꯛ ꯊꯦꯡꯅꯔꯕꯗꯤ ꯑꯊꯨꯕꯗ ꯇꯣꯜ ꯐ꯭ꯔꯤ ꯅꯝꯕꯔꯗ ꯄꯥꯎ ꯄꯤꯕꯤꯔꯛꯎ꯫ ꯏꯟꯇꯤꯒ꯭ꯔꯦꯇꯦꯗ ꯑꯦꯟꯇꯤ ꯑꯦꯛꯁꯇꯣꯔꯁꯟ ꯁꯦꯜꯅ ꯑꯊꯨꯕꯗ ꯃꯔꯤ ꯂꯩꯅꯕ ꯄꯨꯂꯤꯁ ꯁ꯭ꯇꯦꯁꯟꯁꯤꯡ ꯑꯃꯗꯤ ꯁꯦꯀ꯭ꯌꯨꯔꯤꯇꯤ ꯐꯣꯔꯁꯀ ꯄꯥꯎ ꯐꯥꯎꯅꯗꯨꯅ ꯊꯕꯛ ꯂꯧꯈꯠꯀꯅꯤ ꯍꯥꯏꯅꯁꯨ ꯃꯤꯌꯥꯝꯗ ꯑꯥꯄꯤꯜ ꯇꯧꯔꯛꯂꯤ꯫ ꯂꯨꯄꯥ ꯀ꯭ꯔꯣꯔ 1.19ꯒꯤ ꯕꯥꯎꯟꯇꯤ ꯂꯩꯕ 36 ꯌꯥꯎꯅ ꯄꯨꯟꯅ ꯅꯛꯁꯂꯥꯏꯠ 63 ꯁꯔꯦꯟꯗꯔ ꯇꯧꯈ꯭ꯔꯦ꯫ ꯆꯇꯤꯁꯒꯔꯒꯤ ꯗꯥꯟꯇꯦꯋꯥꯔꯥ ꯗꯤꯁꯇ꯭ꯔꯤꯛꯇ ꯉꯔꯥꯡ ꯂꯨꯄꯥ ꯀ꯭ꯔꯣꯔ 1.19ꯒꯤ ꯁꯦꯜꯒꯤ ꯃꯅꯥ ꯂꯥꯎꯊꯣꯛꯈ꯭ꯔꯕ ꯅꯛꯁꯂꯥꯏꯠ 36 ꯌꯥꯎꯅ ꯄꯨꯟꯅ ꯅꯛꯁꯂꯥꯏꯠ 63 ꯁꯔꯦꯟꯗꯔ ꯇꯧꯈ꯭ꯔꯦ ꯍꯥꯏꯅ ꯃꯐꯝ ꯑꯗꯨꯒꯤ ꯁꯦꯅꯤꯌꯔ ꯄꯨꯂꯤꯁ ꯑꯣꯐꯤꯁꯔ ꯑꯃꯅ ꯐꯣꯡꯗꯣꯔꯛꯂꯤ꯫ ꯂꯩꯉꯥꯛꯀꯤ ꯄꯨꯅꯥ ꯃꯥꯔꯖꯦꯝ From Rehabilitation to Social Reintegration Initiativeꯀꯤ ꯃꯈꯥꯗ ꯅꯛꯁꯂꯥꯏꯠ ꯅꯨꯄꯤ ꯀꯥꯗꯔ 18 ꯌꯥꯎꯅ ꯄꯨꯟꯅ ꯀꯥꯗꯔ 63 ꯁꯦꯅꯤꯌꯔ ꯄꯨꯂꯤꯁ ꯑꯃꯁꯨꯡ ꯁꯦꯟꯇ꯭ꯔꯦꯜ ꯔꯤꯖꯥꯔꯚ ꯄꯨꯂꯤꯁ ꯐꯣꯔꯁꯇ ꯁꯔꯦꯟꯗꯔ ꯇꯧꯔꯛꯈꯤꯕꯅꯤ ꯍꯥꯏꯅ ꯗꯥꯟꯇꯦꯋꯥꯔꯥ ꯁꯨꯄꯔꯤꯟꯇꯦꯟꯗꯦꯟꯠ ꯑꯣꯐ ꯄꯨꯂꯤꯁ ꯒꯧꯔꯕ ꯌꯥꯏꯅ ꯐꯣꯡꯗꯣꯛꯈꯤ꯫ ꯅꯛꯁꯂꯥꯏꯠꯁꯤꯡ ꯑꯗꯨꯅ ꯁ꯭ꯇꯦꯠ ꯂꯩꯉꯥꯛꯀꯤ ꯑꯣꯏꯕ ꯁꯔꯦꯟꯗꯔ ꯑꯦꯟ ꯔꯤꯍꯦꯕꯤꯂꯤꯇꯦꯁꯟ ꯄꯣꯂꯤꯁꯤ ꯑꯗꯨꯗ ꯊꯥꯖꯕ ꯊꯝꯕ ꯍꯦꯟꯒꯠꯂꯛꯂꯤ ꯍꯥꯏꯔꯤ꯫ ꯐꯦꯛꯇꯔꯤꯗ ꯄꯣꯛꯈꯥꯏꯕꯗ ꯁꯤꯈꯤꯕ ꯅꯤꯄꯥꯟ ꯁꯨꯔꯦ꯫ ꯑꯁꯣꯛꯄ ꯃꯉꯥ ꯑꯃꯁꯨ ꯂꯥꯏꯀꯠꯅꯕ ꯉꯝꯗꯅ ꯁꯤꯈꯤꯕꯒ ꯂꯣꯏꯅꯅ ꯀꯔꯅꯥꯇꯀꯥꯒꯤ ꯕꯦꯂꯥꯒꯥꯇꯤ ꯗꯤꯁꯇ꯭ꯔꯤꯛꯇ ꯂꯩꯕ ꯆꯤꯅꯤꯒꯤ ꯐꯦꯛꯇꯔꯤ ꯑꯃꯗ ꯕꯣꯏꯂꯔ ꯄꯣꯛꯈꯥꯏꯕꯒꯤ ꯊꯧꯗꯣꯛꯇ ꯁꯤꯈꯤꯕ ꯃꯤꯁꯤꯡ ꯅꯤꯄꯥꯟ ꯁꯨꯔꯦ ꯍꯥꯏꯅ ꯄꯨꯂꯤꯁꯅ ꯉꯔꯥꯡ ꯐꯣꯡꯗꯣꯛꯈ꯭ꯔꯦ꯫ ꯄꯣꯛꯈꯥꯏꯕꯒꯤ ꯊꯧꯗꯣꯛ ꯑꯗꯨ ꯑꯁꯣꯛꯄ ꯃꯉꯥ ꯑꯃꯁꯨ ꯂꯥꯏꯀꯠꯅꯕ ꯉꯝꯗꯅ ꯁꯤꯈꯤꯕꯒ ꯂꯣꯏꯅꯅ ꯀꯔꯅꯥꯇꯀꯥꯒꯤ ꯕꯦꯂꯥꯒꯥꯇꯤ ꯗꯤꯁꯇ꯭ꯔꯤꯛꯇ ꯂꯩꯕ ꯆꯤꯅꯤꯒꯤ ꯐꯦꯛꯇꯔꯤ ꯑꯃꯗ ꯕꯣꯏꯂꯔ ꯄꯣꯛꯈꯥꯏꯕꯒꯤ ꯊꯧꯗꯣꯛꯇ ꯁꯤꯈꯤꯕ ꯃꯤꯁꯤꯡ ꯅꯤꯄꯥꯟ ꯁꯨꯔꯦ ꯍꯥꯏꯅ ꯄꯨꯂꯤꯁꯅ ꯉꯔꯥꯡ ꯐꯣꯡꯗꯣꯛꯈ꯭ꯔꯦ꯫ ꯄꯣꯛꯈꯥꯏꯕꯒꯤ ꯊꯧꯗꯣꯛ ꯑꯗꯨ ꯌꯨꯝꯁꯀꯩꯁ ꯅꯨꯃꯤꯠꯀꯤ ꯅꯨꯃꯤꯗꯥꯡ ꯋꯥꯏꯔꯝ ꯕꯦꯂꯥꯒꯥꯇꯤ ꯗꯤꯁꯇ꯭ꯔꯤꯛꯀꯤ ꯃꯔꯥꯀꯨꯝꯕꯤꯗ ꯂꯩꯕ ꯏꯅꯥꯝꯗꯥꯔ ꯁꯨꯒꯔ ꯐꯦꯛꯇꯔꯤꯗ ꯊꯣꯛꯈꯤꯕꯅꯤ꯫ ꯄꯣꯛꯈꯥꯏꯕꯒꯤ ꯊꯧꯗꯣꯛꯇꯨꯗ ꯃꯤꯑꯣꯏ ꯑꯍꯨꯝ ꯈꯨꯗꯛꯇ ꯁꯤꯕꯒ ꯂꯣꯏꯅꯅ ꯑꯇꯣꯞꯄ ꯇꯔꯨꯛꯅ ꯑꯔꯨꯕ ꯐꯤꯕꯝꯗ ꯁꯣꯛꯈꯤꯕꯅꯤ꯫ ꯕꯦꯂꯥꯒꯥꯇꯤꯒꯤ ꯁꯨꯄꯔꯤꯟꯇꯦꯟꯗꯦꯟꯠ ꯑꯣꯐ ꯄꯨꯂꯤꯁ ꯔꯨꯔꯦꯜ ꯀꯦ ꯔꯥꯝꯔꯥꯖꯟꯅ ꯍꯥꯏꯈꯤ, ꯑꯁꯣꯛꯄ ꯃꯉꯥ ꯑꯃꯁꯨ ꯂꯥꯏꯀꯠꯅꯕ ꯉꯝꯗꯅ ꯁꯤꯈꯤꯕꯒ ꯂꯣꯏꯅꯅ ꯄꯣꯛꯈꯥꯏꯕꯒꯤ ꯊꯧꯗꯣꯛꯇꯨꯗ ꯁꯤꯈꯤꯕ ꯃꯤꯁꯤꯡ ꯅꯤꯄꯥꯟ ꯁꯨꯔꯦ꯫ ꯄꯣꯛꯈꯥꯏꯕꯒꯤ ꯊꯧꯗꯣꯛ ꯑꯗꯨꯒ ꯃꯔꯤ ꯂꯩꯅꯅ ꯖꯦꯅꯔꯦꯜ ꯃꯦꯅꯦꯖꯔ ꯑꯃꯁꯨꯡ ꯇꯦꯛꯅꯤꯀꯦꯜ ꯍꯦꯗ ꯌꯥꯎꯅ ꯐꯦꯛꯇꯔꯤ ꯑꯗꯨꯒꯤ ꯑꯦꯛꯖꯤꯀ꯭ꯌꯨꯇꯤꯚ ꯑꯍꯨꯝꯒꯤ ꯃꯊꯛꯇ ꯄꯨꯂꯤꯁꯅ ꯀꯦꯁ ꯂꯧꯈꯠꯂꯦ ꯍꯥꯏꯅꯁꯨ SPꯅ ꯐꯣꯡꯗꯣꯛꯈ꯭ꯔꯦ꯫